ꯊꯤꯅꯦ ꯊꯤꯔꯗꯤ ꯈꯨꯗꯣꯡ ꯊꯤꯕꯗꯨꯗ ꯃꯅꯤꯡ ꯇꯝꯅ ꯃꯃꯥꯏ ꯄꯥꯛꯅ ꯊꯤꯖꯕ ꯖꯥꯠꯅꯤꯗ꯫ ꯍꯜꯂꯣ ꯒꯥꯏꯁ, ꯑꯍꯥꯟꯕꯗ ꯉꯁꯤ ꯀꯪꯂꯩꯄꯥꯛꯅ ꯄꯤꯌꯣꯔ ꯃꯌꯥꯝꯕꯨ ꯇꯔꯥꯝꯅ ꯑꯣꯛꯆꯔꯤ꯫ ꯑꯗꯨꯒ ꯋꯥꯔꯤ ꯍꯧꯗ꯭ꯔꯤꯉꯩꯗꯀꯣ, ꯑꯉꯥꯡꯗ ꯄꯋꯥꯔ ꯕꯦꯡꯛ ꯑꯝꯇ ꯊꯤꯜꯂꯨꯒꯦ꯫ ꯃꯠꯀꯦ ꯇꯧꯕꯅꯦ, ꯌꯥꯗꯦ꯫ ꯅꯨꯡꯁꯤꯕ ꯃꯅꯥꯎꯅꯦꯅ ꯎꯠꯄ ꯌꯥꯗꯦ꯫ ꯑꯗꯨ ꯃꯅꯥꯎꯗꯣ꯫ ꯒꯥꯏꯁ, ꯁꯤ ꯎꯔꯤꯄꯣꯛ ꯂꯝꯕꯤꯅꯦꯕ꯫ ꯎꯔꯤꯄꯣꯛ ꯂꯝꯕꯤꯁꯦ ꯌꯦꯡꯉꯣ, ꯗ꯭ꯔꯦꯟꯁꯦ ꯐꯖꯅ ꯁꯦꯝꯕꯤꯔꯦꯕ꯫ ꯑꯗꯨꯅ ꯗ꯭ꯔꯦꯟꯒꯤ ꯏꯁꯤꯡꯁꯤꯗꯤ ꯐꯖꯅ ꯃꯅꯤꯡ ꯇꯝꯅ ꯆꯦꯟꯖꯔꯦꯕ꯫ ꯑꯗꯨꯕꯨ ꯗ꯭ꯔꯦꯟꯗ ꯂꯩꯔꯝꯕ ꯃꯍꯤꯂꯥ ꯃꯌꯥꯝꯗꯣ ꯁꯣꯝ ꯅꯥꯀꯟꯗ ꯊꯝꯃꯛꯄꯅꯦ꯫ ꯁꯣꯝ ꯅꯥꯀꯟꯒꯤ ꯂꯝꯕꯤꯁꯤꯗꯤ ꯂꯣꯏꯔꯦ꯫ ꯂꯧꯕꯨꯛꯀ ꯄꯥꯡꯀꯛ ꯑꯣꯏꯔꯦ꯫ ꯑꯗꯨꯅ ꯅꯣꯡꯁꯨ ꯈꯔ ꯈꯔ ꯇꯥꯔꯛꯑꯦꯕ꯫ ꯃꯄꯥꯟꯒꯤ ꯕ꯭ꯂꯣꯛ, ꯑꯁ, ꯆꯠꯐꯝꯒ ꯂꯩꯇ꯭ꯔꯦ꯫ ꯀꯣꯝ ꯆꯠꯇꯣꯏꯅꯣ ꯇꯧꯔꯤꯁꯤꯕꯨ? ꯃꯄꯥꯟꯒꯤ ꯕ꯭ꯂꯣꯛ ꯇꯧꯒꯗꯕꯗꯣ ꯌꯥꯔꯣꯏ꯫ ꯑꯗꯨꯅ ꯑꯩꯒꯤ ꯅꯨꯡꯁꯤꯔꯕ ꯁꯪꯒꯥꯏꯗꯣ ꯑꯗꯨꯗ ꯑꯣꯏꯅ ꯃꯈꯥ ꯇꯥꯕ ꯈꯗꯥꯡꯗꯣ ꯅꯣꯝꯃꯦ꯫ ꯑꯣꯀꯦ ꯒꯥꯏꯁ, ꯍꯥꯏꯗꯤ ꯊꯕꯛ ꯑꯃ ꯇꯧꯕ ꯃꯇꯝꯗꯀꯣ, ꯑꯩꯅꯕꯨ ꯀꯩꯅꯣꯝ ꯇꯧꯒꯦ ꯈꯜꯂꯗꯤꯀꯣ, ꯈꯨꯗꯣꯡꯊꯤꯕ ꯀꯌꯥꯝ ꯂꯥꯛꯀꯦꯗꯣ ꯍꯥꯏꯐꯦꯠ ꯋꯥꯔꯤ ꯑꯃ ꯂꯤꯔꯛꯀꯦ ꯍꯥꯏꯗꯤꯀꯣ, ꯑꯩꯅ ꯕꯦꯡ ꯑꯦꯀꯥꯎꯟ ꯍꯥꯡꯕ꯫ ꯑꯗꯨꯒ ꯉꯁꯤ ꯇꯣꯄꯤꯛꯁꯦ ꯌꯨꯇ꯭ꯌꯨꯕ ꯍꯥꯡꯕ, ꯍꯥꯏꯗꯤ ꯌꯨꯇ꯭ꯌꯨꯕꯔꯒꯨꯝꯕꯅ ꯑꯗꯨꯒꯨꯝꯕꯅ ꯍꯦꯟꯅ ꯈꯛꯇꯅꯤ ꯀꯥꯟꯅꯩ꯫ ꯑꯗꯨꯒ ꯕꯦꯡ ꯑꯦꯀꯥꯎꯟ ꯍꯥꯡꯅꯤꯡꯕ ꯃꯤ, SBIꯗ ꯕꯦꯡ ꯑꯦꯀꯥꯎꯟ ꯍꯥꯡꯅꯤꯡꯕ ꯃꯤ ꯂꯩꯔꯒꯗꯤ ꯇꯪꯈꯥꯏꯃꯨꯛꯇꯤ ꯇꯥꯕ ꯌꯥꯏꯀꯣ꯫ ꯍꯥꯏꯗꯤ ꯀꯃꯥꯏ ꯀꯃꯥꯏ ꯆꯪꯒꯦ ꯈꯣꯠꯀꯦ ꯑꯗꯣ ꯗꯥꯏꯔꯦꯛ ꯑꯩꯅ ꯊꯦꯡꯅꯔꯛꯄ, ꯐꯤꯖꯤꯀꯦꯜꯂꯤ ꯊꯦꯡꯅꯕꯗꯣ, ꯑꯗꯨꯒꯤ ꯋꯥꯔꯤꯗꯨꯅꯦ ꯑꯩꯅ ꯉꯁꯤ ꯂꯤꯗꯣꯏꯁꯦ꯫ ꯑꯩꯅ ꯆꯠꯄꯗꯣ ꯅꯍꯥꯟ ꯆꯠꯂꯦꯕ꯫ ꯅꯍꯥꯟ ꯈ꯭ꯋꯥꯏ ꯐꯥꯔꯁ ꯅꯍꯥꯟ ꯍꯪꯕ ꯆꯠꯂꯦ꯫ ꯅꯍꯥꯟ ꯍꯪꯕ ꯆꯠꯄꯗ ꯃꯈꯣꯏꯅ ꯍꯥꯏꯌꯦ ꯄꯥꯟ ꯀꯥꯔꯗꯀ ꯑꯥꯙꯥꯔꯒ ꯐꯣꯇꯣ ꯑꯅꯤꯒ, ꯄꯩꯁꯥꯗꯨꯗꯤ ꯕ꯭ꯔꯥꯟꯁ ꯕ꯭ꯔꯥꯟꯁꯀꯤ ꯃꯈꯥ ꯄꯣꯜꯂꯦ ꯍꯥꯏꯕꯀꯣ꯫ ꯑꯗꯨꯒ ꯂꯨꯄꯥ 3020ꯒ ꯆꯪꯅꯤ ꯍꯥꯏ꯫ ꯑꯩꯅ ꯑꯍꯥꯟꯕꯗ ꯀꯩꯅꯣ ꯑꯩ ꯆꯠꯄ, ꯆꯦꯔꯥꯀꯣꯠ ꯃꯅꯨꯡꯒꯤ ꯎꯔꯤꯄꯣꯛ ꯕ꯭ꯔꯥꯟꯁꯀꯤ ꯑꯃ ꯂꯩꯌꯦꯕ, ꯑꯗꯨꯗ ꯆꯠꯄ꯫ ꯑꯗꯨ ꯆꯠꯄ ꯃꯇꯝꯗꯗꯤ ꯃꯁꯥꯒꯤ ꯗꯤꯁꯇ꯭ꯔꯤꯛ ꯅꯠꯇ ꯇꯥꯔꯗꯤ ꯍꯥꯡꯕ ꯌꯥꯔꯣꯏꯌꯦ꯫ ꯑꯩꯗꯤ ꯆꯨꯔꯆꯥꯟꯄꯨꯔ ꯗꯤꯁꯇ꯭ꯔꯤꯛꯇ ꯂꯩꯗꯅ ꯑꯩ ꯄꯥꯟ ꯀꯥꯔꯗꯇꯣ꯫ ꯑꯗꯨꯒ ꯑꯃꯨꯛ ꯏꯃꯥ ꯀꯩꯊꯦꯜꯗ ꯆꯠꯄ ꯃꯇꯝꯗ ꯏꯃꯥ ꯀꯩꯊꯦꯜꯗꯗꯤ ꯌꯥꯏ, ꯑꯗꯨꯕꯨ ꯅꯁꯥꯏ ꯗꯤꯁꯇ꯭ꯔꯤꯛꯇ ꯍꯥꯡꯕꯅꯦ ꯈꯨꯗꯣꯡꯆꯥꯕ ꯍꯦꯜꯂꯦ꯫ ꯍꯥꯏꯗꯤ ꯍꯌꯦꯡ ꯕꯦꯡꯗ ꯀꯩꯅꯣꯝ ꯀꯩꯅꯣꯝ ꯁꯦꯝꯗꯣꯛꯄ ꯈꯣꯠꯅꯤꯡꯕ ꯂꯩꯇꯥꯔꯗꯤ, ꯁꯝꯅ ꯍꯥꯏꯔꯕꯗ ꯑꯩ ꯆꯨꯔꯆꯥꯟꯄꯨꯔꯗ ꯑꯗꯨꯝ ꯂꯩꯇꯥꯔꯦ, ꯆꯨꯔꯆꯥꯟꯄꯨꯔ ꯏꯝꯐꯥꯜ ꯇꯥꯅ ꯍꯥꯏꯒꯠꯂꯛꯄꯗꯣ ꯋꯥꯏꯗꯅ, ꯑꯗꯨꯒꯤ ꯈꯨꯗꯣꯡꯆꯥꯕꯗꯨꯅꯦꯕ ꯃꯈꯣꯏꯅ ꯍꯥꯏꯁꯦ꯫ ꯑꯗꯨꯅ ꯕꯦꯡ ꯑꯦꯀꯥꯎꯟ ꯍꯥꯡꯕꯩꯗꯤ ꯈꯪꯕ꯭ꯔꯥ, ꯀꯩꯅꯣꯒꯤ ꯃꯃꯥꯡꯗ, ꯍꯥꯏꯗꯤ ꯕ꯭ꯔꯦꯛꯀꯤ ꯃꯃꯥꯡꯗ, ꯂꯟꯆ ꯕ꯭ꯔꯦꯛꯀꯤ ꯃꯃꯥꯡꯗ ꯑꯦꯀꯥꯎꯟ ꯍꯥꯡꯗꯣꯏ, ꯑꯗꯨ ꯃꯇꯨꯡꯗꯗꯤ ꯌꯥꯗꯦꯕ꯫ ꯑꯗꯨꯗ ꯑꯩꯅ ꯖꯦꯔꯣꯛꯁ ꯀꯩꯀꯩ ꯀꯥꯞꯄ ꯂꯣꯏꯔꯀꯥꯟꯗ ꯑꯩ ꯄꯨꯡ 11 ꯑꯗꯨꯋꯥꯏ ꯇꯥꯔꯦꯕ꯫ ꯑꯗꯣ ꯑꯩ ꯀ꯭ꯌꯨ ꯂꯦꯞꯄꯦꯕ꯫ ꯀ꯭ꯌꯨ ꯂꯦꯞꯄꯗ ꯑꯩ ꯃꯃꯥꯡꯗ ꯃꯤ ꯑꯍꯨꯝ ꯃꯔꯤ ꯂꯩꯌꯦꯕ꯫ ꯄ꯭ꯔꯣꯁꯦꯁꯇꯣ ꯈꯔ ꯈꯔ ꯇꯞ ꯇꯞ ꯆꯪꯉꯦꯕ꯫ ꯑꯗꯨꯗ ꯑꯩꯒꯤ ꯁꯕꯁꯀ꯭ꯔꯥꯏꯕꯔ ꯑꯃꯁꯨ ꯊꯦꯡꯅꯔꯛꯑꯦ꯫ ꯃꯥꯁꯨ ꯌꯨꯇ꯭ꯌꯨꯕꯔꯅꯦ꯫ ꯀꯩꯅꯣꯗꯣ, ꯑꯩꯅ ꯑꯦꯛꯁꯟ ꯀꯦꯃꯦꯔꯥ ꯂꯩꯕꯒꯤꯗ ꯌꯥꯝ ꯊꯤꯅ ꯁꯖꯦꯁ ꯄꯤꯔꯛꯑꯦ ꯍꯥꯏꯕꯗꯣ, ꯇꯨ ꯁꯤꯁꯦ, ꯁꯤꯒꯤꯁꯤꯁꯨ ꯊꯦꯡꯅꯔꯛꯑꯦ꯫ ꯑꯗꯣ ꯃꯥꯒꯤ ꯍꯥꯡ ꯂꯩꯔꯝꯃꯦ꯫ ꯑꯗꯣ ꯑꯩꯅ ꯑꯩꯒꯤ ꯇꯔꯟ ꯌꯧꯗꯧꯕ ꯑꯩꯒꯤ ꯃꯃꯥꯡꯗ ꯃꯤ ꯑꯃꯈꯛꯇꯪ ꯂꯩꯉꯩꯗ ꯈꯪꯕ꯭ꯔꯥ, ꯀꯔꯤ ꯇꯧꯔꯛꯀꯦꯗ, ꯑꯁ, ꯈ꯭ꯋꯥꯏꯗꯒꯤ ꯈꯨꯗꯣꯡ ꯊꯤꯕꯅꯦ ꯍꯥꯏꯕꯗꯨ ꯆꯨꯝꯅꯕꯖꯥꯠꯅꯦ꯫ ꯍꯥꯏꯗꯤ ꯈ꯭ꯋꯥꯏꯗꯒꯤ ꯂꯨꯝꯕꯁꯦ ꯑꯁꯤꯗꯩ ꯂꯨꯝꯕ ꯂꯩꯇꯦ꯫ ꯑꯗꯣ ꯋꯥꯁꯔꯨꯝ ꯀꯟꯅ ꯆꯪꯅꯤꯡꯉꯕ ꯍꯥꯏꯇꯥꯔꯦ꯫ ꯋꯥꯁꯔꯨꯝ ꯆꯪꯅꯤꯡꯉꯤꯁꯨ ꯋꯥꯟ ꯅꯠꯇꯕ ꯇꯨ ꯆꯪꯅꯤꯡꯕ꯫ ꯑꯗꯨꯒ ꯑꯩꯒꯤ ꯑꯣꯏꯅꯗꯤ ꯈꯪꯕ꯭ꯔꯥ, ꯍꯥꯏꯗꯤ ꯏꯁꯥꯒꯤ ꯑꯣꯏꯕꯗ ꯆꯪꯗ ꯇꯥꯔꯗꯤ ꯈꯪꯕ꯭ꯔꯥ, ꯍꯥꯏꯗꯤ ꯍꯥꯏꯅ ꯇꯥꯅꯕ ꯏꯌꯥ ꯌꯥꯗꯕ ꯍꯥꯏꯇꯥꯔꯦ ꯑꯩꯒꯤꯁꯦ꯫ ꯑꯗꯨꯅ ꯌꯨꯝ ꯇꯥꯟꯅ ꯑꯃꯨꯛ ꯍꯜꯂꯛꯑꯦ, ꯌꯨꯝ ꯇꯥꯟꯅ ꯑꯃꯨꯛ ꯍꯜꯂꯛꯑꯦ꯫ ꯑꯗꯨ ꯇꯧꯀꯥꯟꯗ ꯑꯃꯨꯛ ꯆꯠꯄꯗ ꯑꯗꯩ ꯊꯦꯡꯖꯜꯂꯛꯑꯕꯅꯤ꯫ ꯑꯩꯅ ꯈꯜꯂꯦ, ꯑꯁ, ꯍꯥꯏꯗꯤ ꯊꯦꯡꯉꯛꯑꯒꯗꯤ ꯃꯤ ꯃꯌꯥꯝ ꯌꯥꯝꯃꯤꯗꯅ, ꯑꯩꯅ ꯌꯥꯝ ꯀꯨꯏꯅ ꯉꯥꯏꯕ ꯇꯟꯕꯗ꯫ ꯑꯗꯨꯗ ꯑꯩꯅ ꯍꯌꯦꯡ ꯑꯣꯏꯅ ꯆꯠꯂꯒꯦꯅ ꯇꯧꯋꯦ꯫ ꯑꯗꯨꯒ ꯑꯩꯒꯤ ꯁꯕꯁꯀ꯭ꯔꯥꯏꯕꯔꯗꯣ ꯑꯗꯨꯒ ꯊꯦꯡꯅꯔꯒ ꯃꯥꯒ ꯋꯥꯔꯤ ꯋꯥꯇꯥꯏ ꯁꯥꯟꯅꯔꯦ꯫ ꯋꯥꯆꯦꯞꯇꯅꯤꯀꯣ ꯋꯥꯔꯤ ꯋꯥꯇꯥꯏ ꯁꯥꯟꯅꯩꯁꯦ, ꯀꯃꯥꯏꯅ ꯇꯧꯒꯦ ꯈꯣꯠꯀꯦ꯫ ꯈꯨꯗꯛꯇ ꯄꯥꯁꯕꯨꯛ ꯀꯩꯀꯩ ꯑꯗꯨꯝ ꯄꯤꯔꯛꯑꯦ, ꯂꯣꯏꯔꯦ꯫ ꯈꯨꯗꯛꯇ ꯃꯥꯏꯗꯣ ꯄꯨꯡ 1:30, 2 ꯑꯗꯥꯏ ꯂꯣꯏ ꯃꯥꯜꯂꯦ꯫ ꯃꯥ ꯂꯣꯏꯕꯗꯣ ꯃꯥꯁꯨ ꯑꯌꯨꯛ ꯉꯟꯇꯥ ꯂꯥꯛꯑꯦꯕ, ꯑꯩꯒꯤ ꯃꯃꯥꯡ ꯂꯥꯛꯑꯝꯃꯤꯅꯦꯕ꯫ ꯑꯩ ꯃꯃꯥꯡ ꯂꯥꯛꯑꯝꯕꯗ ꯃꯥꯗꯣ ꯄꯨꯡ, ꯃꯥꯅ ꯍꯥꯏꯔꯛꯑꯦ ꯄꯨꯡ 9:30ꯗ ꯆꯠꯂꯣꯅ꯫ ꯆꯠꯄꯗꯨꯗ ꯑꯩꯗꯣ ꯅꯣꯡꯉꯥꯟꯕ ꯅꯦꯛꯁ ꯗꯦ ꯅꯨꯃꯤꯠꯇꯨꯗ ꯆꯠꯂꯦ꯫ ꯒꯥꯏꯁ, ꯊꯕꯛ ꯐꯃꯟꯈꯔꯦ꯫ ꯀꯥꯏꯗꯒꯤ ꯊꯣꯡ ꯍꯥꯡꯉꯝꯗ꯭ꯔꯦ꯫ ꯑꯩ ꯄꯨꯡ 9ꯗ ꯍꯥꯡꯒꯗ꯭ꯔꯥ ꯈꯟꯕ, ꯑꯗꯣ 9:30 ꯊꯥ ꯂꯩꯔꯝꯃꯦ꯫ ꯑꯗꯣ ꯃꯤꯅꯤꯠ 15ꯃꯨꯛ ꯋꯥꯠꯂꯦ꯫ ꯑꯗꯣ ꯉꯥꯏꯍꯥꯛ ꯉꯥꯏꯔꯁꯤ꯫ ꯑꯗꯨꯒ ꯆꯪꯉꯦ꯫ ꯆꯪꯉ ꯃꯇꯨꯡꯗ ꯁꯨꯃꯥꯏꯅ ꯇꯧꯔꯦ, ꯃꯈꯣꯏꯅ KYC form ꯑꯃ ꯂꯧꯔꯣ ꯍꯥꯏꯌꯦ꯫ KYC form ꯑꯃ ꯃꯦꯟꯖꯜꯂꯦ꯫ ꯑꯩꯅ ꯃꯦꯟꯖꯜꯂ ꯐꯣꯇꯣ ꯅꯞꯁꯜꯂꯦ꯫ KYC form ꯂꯧꯁꯦ ꯐ꯭ꯔꯤꯅꯤꯀꯣ, ꯄꯩꯁꯥ ꯀꯩꯝ ꯆꯪꯗꯦ꯫ ꯁꯤꯗ ꯗꯤꯇꯦꯜꯁ ꯈꯔ ꯍꯥꯞꯄꯦ꯫ ꯑꯩꯈꯣꯏꯒꯤ ꯗꯤꯇꯦꯜ ꯌꯥꯝ ꯀꯥ ꯍꯦꯟꯅ ꯂꯨꯕ ꯗꯤꯇꯦꯜꯁ ꯍꯥꯞꯇꯦꯗ, ꯃꯤꯡ, ꯂꯩꯐꯝ, ꯑꯦꯗ꯭ꯔꯦꯁ꯫ KYC ꯐꯣꯔꯝꯗꯨꯗ ꯌꯦꯡꯉꯒ ꯈꯨꯗꯛꯇ ꯑꯞꯗꯦꯠ ꯇꯧꯗꯣꯏꯅꯦꯕ, ꯑꯣꯟꯂꯥꯏꯟ ꯊ꯭ꯔꯨ꯫ ꯈꯨꯗꯛꯇ ꯑꯗꯨꯝ ꯑꯦꯀꯥꯎꯟꯁꯦ ꯍꯥꯡꯗꯣꯏꯅꯦꯕ, ꯄꯥꯁꯕꯨꯛ ꯀꯩꯀꯩ ꯈꯨꯗꯛꯇ ꯄꯤꯔꯛꯇꯣꯏꯅꯦ꯫ ꯅꯦꯠꯁꯦ ꯁꯨꯡꯌꯥ ꯌꯥꯈꯤꯗ꯭ꯔꯕ, ꯁꯨꯡꯌꯥ ꯌꯥꯈꯤꯗ꯭ꯔ꯫ ꯑꯗꯨꯝ ꯉꯥꯏꯕ ꯌꯥꯕ ꯉꯥꯏꯔꯦ, ꯉꯥꯏꯕ ꯌꯥꯕ ꯉꯥꯏꯔꯦ꯫ ꯑꯗꯨꯝ ꯉꯥꯏꯔꯀꯥꯟꯗ ꯅꯦꯠꯁꯦ ꯑꯃꯨꯛ ꯌꯥ, ꯑꯃꯨꯛ ꯌꯥꯗ, ꯑꯃꯨꯛ ꯌꯥ, ꯑꯃꯨꯛ ꯌꯥꯗ ꯇꯧ ꯂꯩꯔꯦ꯫ ꯑꯗꯨ ꯅꯨꯃꯤꯠꯇꯨꯒꯤ ꯑꯣꯏꯅꯗꯤ ꯁꯤꯅ ꯅꯦꯠꯁꯦ ꯌꯥꯔꯦ꯫ ꯅꯦꯠꯁꯦ ꯌꯥꯔꯀꯥꯟꯗ ꯃꯈꯣꯏꯅ ꯐꯣꯔꯝꯗꯣ ꯑꯞꯗꯦꯠ ꯇꯧꯕ ꯂꯣꯏꯕ ꯃꯇꯝꯗ ꯐꯣꯔꯝ ꯈꯔ, ꯗꯣꯀꯨꯃꯦꯟ ꯈꯔ ꯑꯃꯨꯛ ꯆꯤꯡꯊꯣꯔꯛꯑꯦ꯫ ꯆꯤꯡꯊꯣꯔꯛꯑ ꯃꯇꯨꯡꯗ ꯑꯗꯨꯗ ꯑꯩꯉꯣꯟꯗ ꯁꯣꯏ ꯇꯧꯔꯒ, ꯑꯩꯅ ꯁꯣꯏ ꯇꯧꯔꯦ, ꯑꯩꯒꯤ ꯖꯦꯔꯣꯛꯁ ꯀꯣꯄꯤꯗꯨꯁꯨ ꯁꯣꯏ ꯇꯧꯔꯦ꯫ ꯑꯗꯨꯒ ꯃꯦꯅꯦꯖꯔꯒꯤ ꯀꯥ ꯆꯪꯉꯦ꯫ ꯃꯦꯅꯦꯖꯔꯒꯤ ꯀꯥ ꯆꯪꯕ ꯃꯇꯝꯗ ꯃꯦꯅꯦꯖꯔꯅ ꯑꯃꯨꯛ ꯁꯣꯏ ꯇꯧꯔꯦꯗꯅ, ꯁꯣꯏ ꯇꯧꯔꯒ ꯑꯃꯨꯛ ꯄꯨꯊꯣꯔꯛꯑꯀꯥꯟꯗ ꯑꯃꯨꯛ ꯄꯤꯁꯜꯂꯒ ꯑꯃꯨꯛ ꯑꯣꯟꯂꯥꯏꯟꯗ ꯑꯃꯨꯛ ꯄꯤꯈꯠꯇꯣꯏ ꯑꯣꯏꯔ ꯃꯥꯜꯂꯦꯕ꯫ ꯃꯅꯨꯡꯒꯤ ꯁꯤꯁꯇꯦꯝꯗꯨꯗꯤ ꯈꯪꯗ꯭ꯔꯦꯀꯣ, ꯑꯩꯅ ꯇꯧꯕ ꯁꯤꯁꯇꯦꯝꯗꯨ ꯉꯥꯛꯇꯅꯦ ꯑꯩꯅ ꯋꯥꯔꯤ ꯂꯤꯁꯦ꯫ ꯑꯗꯨꯗ ꯑꯃꯨꯛ ꯅꯦꯠꯇꯣ ꯁꯨꯡꯌꯥ ꯌꯥꯗ꯭ꯔꯦ꯫ ꯉꯥꯏꯔꯦ, ꯉꯥꯏꯔꯦ, ꯄꯨꯡ 1ꯃꯨꯛ ꯉꯥꯏꯔꯦ꯫ ꯑꯗꯨꯗꯩ ꯀꯥꯎꯟꯇꯔꯗ ꯐꯝꯕ ꯃꯦꯝꯗꯨꯅ ꯍꯥꯏꯔꯦ, "ꯅꯪ ꯉꯥꯏꯕ ꯋꯥꯔꯅꯤ, ꯍꯌꯦꯡ ꯑꯌꯨꯛ ꯑꯣꯏꯅ ꯂꯥꯛꯑꯣ, ꯑꯗꯨꯒ ꯍꯌꯦꯡ ꯑꯌꯨꯛ ꯑꯣꯏꯅ ꯇꯧꯔꯁꯤ, ꯉꯁꯤ ꯅꯦꯠ ꯌꯥꯗ꯭ꯔꯦ꯫ ꯑꯗꯣ ꯀꯩꯒꯨꯝꯕ OTP ꯂꯥꯛꯀꯅꯤ" ꯍꯥꯏꯅ꯫ ꯑꯩꯈꯣꯏ ꯐꯣꯟꯁꯤꯗ ꯑꯩꯈꯣꯏ ꯐꯣꯟ ꯅꯝꯕꯔ ꯍꯥꯞꯇꯣꯏꯅꯤꯅꯀꯣ꯫ ꯑꯗꯣ ꯑꯩꯅ ꯍꯥꯏꯕꯗ ꯑꯩꯈꯣꯏ ꯐꯣꯟ ꯅꯝꯕꯔ ꯍꯥꯞꯇꯣꯏꯅ, ꯐꯣꯟ ꯅꯝꯕꯔ ꯍꯥꯞꯄ ꯃꯇꯝꯁꯤꯗꯀꯣ, ꯕꯦꯡꯗ ꯄꯨꯕ ꯐꯣꯟ ꯅꯝꯕꯔꯗꯣ ꯍꯥꯞꯄꯨꯀꯣ, ꯌꯨꯝꯗ ꯊꯝꯃꯝꯕ ꯐꯣꯟ ꯅꯝꯕꯔꯒ ꯍꯥꯞꯀꯅꯨ꯫ ꯑꯗꯨꯗ OTP ꯑꯍꯨꯝꯂꯛ ꯂꯥꯛꯇꯣꯏꯅꯦ꯫ OTPꯗꯣ ꯍꯥꯞꯄ ꯍꯥꯞꯄ ꯄ꯭ꯔꯣꯁꯦꯁꯁꯦ ꯁꯨꯝ ꯆꯠꯊꯗꯣꯏꯅꯦꯕ꯫ ꯑꯗꯨꯗ ꯑꯩꯒꯤ ꯂꯥꯁ OTP ꯋꯥꯠꯄ, OTPꯗꯣ ꯂꯥꯛꯀꯅꯤ꯫ ꯑꯗꯨ ꯂꯥꯛꯑ ꯃꯇꯨꯡꯗ ꯑꯩ ꯐꯣꯟꯗ ꯑꯗꯨꯝ ꯀꯣꯜ ꯇꯧꯔꯒꯦ, ꯅꯪꯒꯤ ꯅꯝꯕꯔꯁꯤꯗ ꯑꯣꯏꯇꯥꯔꯁꯨ, ꯑꯗꯨꯒ ꯍꯪꯅꯔꯁꯦ ꯈꯣꯠꯂꯁꯦ ꯍꯥꯏꯔꯦ꯫ ꯑꯗꯨꯒ ꯑꯩ ꯌꯨꯝ ꯆꯠꯂꯦ꯫ ꯑꯗꯨꯒ ꯅꯨꯡꯗꯥꯡ ꯋꯥꯏꯔꯝꯗ ꯐꯣꯟ ꯇꯧꯔꯛꯑꯦ꯫ ꯐꯣꯟ ꯇꯧꯔꯛꯄꯗ ꯁꯨꯃꯥꯏꯅ ꯅꯪꯒꯤ ꯐꯣꯟꯗ OTP ꯑꯃ ꯊꯥꯔꯛꯀꯦ ꯍꯥꯏ꯫ ꯑꯗꯣ ꯊꯥꯔꯛꯑꯦ꯫ ꯑꯗꯣ OTP ꯅꯝꯕꯔꯗꯣ ꯍꯥꯏꯈ꯭ꯔꯦ ꯍꯥꯏꯔ ꯃꯍꯥꯛꯅ ꯍꯥꯏꯔꯦ, "ꯍꯌꯦꯡ ꯑꯌꯨꯛ ꯂꯥꯛꯄꯤꯔꯣ, ꯍꯌꯦꯡ ꯑꯌꯨꯛ ꯌꯥꯔꯅꯤ" ꯍꯥꯏꯔꯦ꯫ ꯑꯗꯨꯒ ꯑꯩ ꯍꯌꯦꯡ ꯑꯌꯨꯛꯁꯦ ꯉꯁꯤꯗꯤꯅꯦꯕ꯫ ꯉꯁꯤꯁꯦ ꯑꯃꯨꯛ ꯆꯠꯂꯦ꯫ ꯉꯁꯤ ꯆꯠꯄ ꯃꯇꯝꯁꯤꯗ ꯈꯪꯕ꯭ꯔꯥ? ꯑꯗꯣ ꯉꯁꯤꯁꯦ ꯂꯣꯏꯔꯦꯀꯣ, ꯂꯣꯏꯅ ꯂꯣꯏꯔꯕꯅꯤꯅ ꯄꯥꯁꯕꯨꯛ ꯂꯧꯊꯣꯛꯑꯒ ꯂꯥꯛꯑꯅꯤ, ꯍꯔꯥꯎ ꯍꯔꯥꯎ ꯆꯦꯟꯊꯣꯔꯛꯑꯅꯤ ꯁꯤꯅꯤꯅ꯫ ꯑꯗꯣ ꯈꯤꯇꯪ ꯊꯦꯡꯅ ꯆꯠꯀꯦꯅ ꯑꯩꯅ ꯆꯠꯄꯗꯣ ꯄꯨꯡ 11:30 ꯑꯗꯨꯋꯥꯏ ꯇꯥꯔꯦ꯫ ꯑꯗ ꯆꯠꯂꯦꯕ꯫ ꯒꯥꯏꯁ, ꯂꯣꯏꯗꯦꯍꯦ, ꯑꯩꯅꯕꯨ ꯇꯧꯔꯗꯤ꯫ ꯍꯥꯏꯗꯤ ꯏꯃꯥꯟꯅꯕ ꯇꯧꯕꯗꯣꯀꯣ, ꯁꯨꯃꯥꯏꯅ ꯃꯦꯁꯦꯖꯇ ꯊꯥꯅꯔ ꯍꯪꯕꯅꯦꯕ, ꯍꯥꯏꯗꯤ, "ꯚꯥꯏ, ꯅꯪꯒꯤꯗꯣ ꯈꯨꯗꯛꯇ ꯌꯥꯕ꯭ꯔꯥ ꯈꯣꯠꯄ꯭ꯔꯥ?" ꯍꯥꯏꯅ꯫ ꯃꯥꯅ, "ꯍꯣꯏ, ꯌꯥꯏꯌꯦ ꯚꯥꯏ, ꯑꯩ ꯈꯨꯗꯛꯇ ꯄꯥꯁꯕꯨꯛ ꯄꯤꯔꯛꯑꯦ" ꯍꯥꯏꯌꯦꯕ꯫ ꯑꯗꯨꯒ ꯑꯩꯒꯤꯗꯤ ꯌꯦꯡꯉꯣ, ꯍꯧꯖꯤꯛ ꯑꯦꯀꯥꯎꯟ ꯅꯝꯕꯔ ꯑꯃ ꯄꯤꯔꯛꯑꯦꯕ, ꯑꯦꯀꯥꯎꯟ ꯅꯝꯕꯔ ꯄꯤꯔꯛꯑꯒ ꯒ꯭ꯔꯤꯟ ꯀꯥꯔꯗ ꯁꯥꯗꯣꯏꯅꯦꯌꯦ꯫ ꯒ꯭ꯔꯤꯟ ꯀꯥꯔꯗ ꯁꯥꯕꯁꯦ ꯃꯈꯣꯏꯗ ꯂꯩꯇ꯭ꯔꯦ, ꯑꯗꯨꯅ ꯑꯅꯛꯄ ꯕꯦꯡ ꯕ꯭ꯔꯥꯟꯆ ꯑꯃꯗ ꯆꯠꯂꯒ ꯒ꯭ꯔꯤꯟ ꯀꯥꯔꯗ ꯁꯥꯔꯣ꯫ ꯒ꯭ꯔꯤꯟ ꯀꯥꯔꯗ ꯁꯥꯔ ꯃꯇꯨꯡꯗ, ꯑꯗꯨꯒ ꯄꯩꯁꯥ ꯍꯥꯞꯆꯜꯂ ꯃꯇꯨꯡꯗ ꯄꯥꯁꯕꯨꯛꯇꯣ ꯄꯤꯔꯛꯇꯣꯏꯅꯦꯌꯦ꯫ ꯑꯩꯅ ꯀꯩꯅꯣꯝ ꯇꯧꯒꯦ ꯈꯟ ꯇꯥꯔꯗꯤꯀꯣ, ꯑꯌꯦꯠꯄ ꯑꯗꯨꯝ ꯂꯥꯛꯀꯅꯤ꯫ ꯌꯦꯡꯉꯣ, ꯃꯤ ꯇꯧꯕ ꯃꯇꯝꯗ ꯅꯣꯡꯃꯗ ꯆꯠ ꯂꯥꯎ ꯌꯥꯈ꯭ꯔꯦ꯫ ꯒ꯭ꯔꯤꯟ ꯀꯥꯔꯗ ꯁꯥ ꯆꯠꯂꯦꯀꯣ꯫ ꯆꯠꯂꯀꯥꯟꯗ ꯑꯗꯨꯗ ꯗꯣꯀꯨꯃꯦꯟ ꯆꯪꯗꯣꯏꯅꯦꯌꯦ, ꯍꯥꯏꯗꯤ ꯀꯩꯅꯣ, ꯑꯥꯙꯥꯔꯒꯤ ꯖꯦꯔꯣꯛꯁ ꯀꯣꯄꯤ ꯑꯃ꯫ ꯑꯗꯨꯗꯗꯤ ꯑꯩꯗꯤ ꯍꯥꯏꯗꯤ ꯄꯥꯁꯕꯨꯛ ꯂꯧꯊꯣꯛ ꯂꯥꯛꯇ꯭ꯔꯣꯕꯅꯤꯅ ꯏꯁꯥ ꯉꯥꯛꯇ ꯆꯠꯂꯦꯕ, ꯗꯣꯀꯨꯃꯦꯟ ꯑꯝꯇ ꯄꯨꯗꯕꯤ꯫ ꯑꯗꯨꯅ ꯑꯃꯨꯛ ꯌꯨꯝꯗ ꯑꯃꯨꯛ ꯆꯪꯉꯦ꯫ ꯑꯅꯛꯄ ꯑꯩꯅ ꯑꯍꯥꯟꯕ ꯆꯠꯄ ꯆꯦꯔꯥꯀꯣꯠꯀꯤꯗꯣ, ꯑꯗꯩ ꯎꯔꯤꯄꯣꯛ ꯕ꯭ꯔꯥꯟꯆꯀꯤ ꯕꯦꯡꯗꯣ, ꯑꯗꯨꯗ ꯆꯪꯉꯦ꯫ ꯑꯗꯨꯗ ꯑꯃꯨꯛ ꯆꯪꯕ ꯃꯇꯝꯗ ꯑꯃꯨꯛ ꯀꯔꯤ ꯑꯃꯨꯛ ꯇꯧꯒꯦ ꯍꯥꯏꯕ ꯃꯇꯝꯗ, ꯂꯟꯆ ꯇꯥꯏꯝꯒꯤ ꯕ꯭ꯔꯦꯛ ꯊꯥ ꯂꯩ ꯂꯩꯔꯝꯃꯦ꯫ ꯑꯩ ꯈꯨꯗꯣꯡꯊꯤꯕ ꯑꯣꯏꯕꯖꯥꯠꯅꯦꯕ꯫ ꯌꯦꯡꯉꯣ, ꯊꯤꯅꯤꯅ ꯊꯤꯔꯗꯤ ꯈꯨꯗꯣꯡꯊꯤꯕꯗꯨꯗ ꯃꯅꯤꯡ ꯇꯝꯅ ꯃꯃꯥꯏ ꯄꯥꯛꯅ ꯊꯤꯖꯕꯖꯥꯠꯅꯤꯗ ꯑꯩꯉꯣꯟꯗ꯫ ꯑꯗꯨꯃꯥꯏꯅ ꯒ꯭ꯔꯤꯟ ꯀꯥꯔꯗ ꯑꯗꯨꯝ ꯄꯤꯔꯦ꯫ ꯑꯗꯨꯗꯤ ꯌꯥꯝ ꯀꯨꯏꯅ ꯆꯪꯗꯦꯀꯣ ꯄ꯭ꯔꯣꯁꯦꯁꯇꯣ꯫ ꯃꯤꯅꯤꯠ 5, 10ꯃꯨꯛꯇꯪ ꯆꯪꯉꯦ꯫ ꯑꯗꯩ ꯗꯥꯛ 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 ꯃꯤꯁꯨ ꯌꯥꯝ ꯀꯣꯝꯃꯝꯃꯦꯕ ꯑꯗꯨꯏꯗꯤ꯫ ꯇꯧꯔꯒ ꯑꯗꯨꯝ ꯒ꯭ꯔꯤꯟ ꯀꯥꯔꯗꯇꯣ ꯄꯤꯔꯒ ꯊꯣꯛꯂꯛꯑꯦ꯫ ꯊꯣꯛꯂꯛꯑꯒ ꯑꯩ ꯊꯨꯅ ꯂꯥꯛꯑꯦ꯫ ꯊꯨꯅ ꯂꯥꯛꯑꯒ ꯏꯃꯥ ꯀꯩꯊꯦꯜꯗ ꯆꯠꯂꯦ꯫ ꯏꯃꯥ ꯀꯩꯊꯦꯜꯗ ꯆꯠꯂꯒ, ꯑꯗꯣ ꯒ꯭ꯔꯤꯟ ꯀꯥꯔꯗ ꯍꯥꯏꯁꯦ ꯀꯔꯤꯅꯣ ꯍꯥꯏꯕ ꯃꯇꯝꯗ ꯑꯩꯁꯨ ꯑꯍꯥꯟꯕ ꯈꯪꯉꯝꯗꯦꯕ꯫ ꯑꯗꯨꯒ ꯌꯨꯇ꯭ꯌꯨꯕꯇ ꯉꯥꯎꯕꯅꯤꯅꯀꯣ, ꯌꯨꯇ꯭ꯌꯨꯕꯇ ꯊꯤꯕꯅꯦꯕ ꯑꯩꯅ, ꯁꯔꯆ ꯇꯧꯔꯒ ꯒ꯭ꯔꯤꯟ ꯀꯥꯔꯗ ꯍꯥꯏꯁꯦ ꯀꯩꯅꯣ ꯍꯥꯏꯅ, ꯍꯥꯏꯗꯤ ꯂꯟꯆ ꯇꯥꯏꯝ ꯃꯈꯣꯏꯒꯤ ꯕ꯭ꯔꯦꯛ ꯂꯩꯉꯥꯏ ꯇꯥꯏꯃꯤꯡꯗꯨꯗ ꯊꯤꯀꯥꯟꯗ ꯑꯇꯩ ꯀꯩꯝ ꯑꯣꯏꯔꯝꯗꯦ꯫ ꯒ꯭ꯔꯤꯟ ꯀꯥꯔꯗꯁꯦ ꯍꯥꯏꯗꯤ ꯑꯩꯈꯣꯏꯒꯤ ꯍꯥꯏꯗꯤ ꯄꯩꯁꯥ ꯍꯥꯞꯆꯟꯅꯕ ꯀꯥꯔꯗ ꯑꯣꯏ ꯂꯩꯔꯝꯃꯦ꯫ ꯍꯥꯏꯗꯤ ATMꯅ ꯁꯠꯇꯣꯛꯅꯕꯅꯦ ꯁꯤꯅ ꯍꯥꯞꯆꯟꯅꯕ ꯀꯥꯔꯗ꯫ ꯁꯤꯒꯨꯝꯕ ꯀꯥꯔꯗꯀꯤ ꯑꯗꯨꯗ ꯕꯦꯡꯒꯤ ꯑꯀꯨꯞꯄ ꯗꯤꯇꯦꯜꯁꯇꯨꯗꯤ ꯑꯩꯒꯤ ꯇꯦꯛ ꯆꯦꯅꯦꯜꯗꯨꯗ ꯀꯣꯟꯅ ꯇꯞ ꯇꯞꯅ ꯑꯗꯨꯝ ꯂꯥꯛꯑꯒꯦ꯫ ꯑꯞꯒ꯭ꯔꯦꯗ ꯌꯥꯝ ꯊꯤ ꯂꯥꯛꯑꯕꯅꯦ ꯍꯧꯖꯤꯛꯀꯥꯟ SBI ꯕꯦꯡꯁꯤꯁꯨ꯫ ꯑꯗꯨꯃꯥꯏꯅ ꯇꯧꯔꯦ꯫ ꯑꯗꯨꯒ ꯄꯩꯁꯥꯗꯣ ꯀꯩꯅꯣꯗ ꯏꯃꯥ ꯀꯩꯊꯦꯜꯗꯨꯗ ꯍꯥꯞꯆꯜꯂꯦ, ꯗꯤꯄꯣꯖꯤꯠ ꯇꯧꯔꯦ꯫ ꯗꯤꯄꯣꯖꯤꯠ ꯇꯧꯕ ꯃꯇꯝꯗ ꯂꯨꯄꯥ 3000ꯅꯦꯕ꯫ ꯉꯁꯥꯏ ꯂꯨꯄꯥ 20000 ꯍꯥꯏꯗꯣ, 20ꯗꯨꯅ ꯒ꯭ꯔꯤꯟ ꯀꯥꯔꯗ ꯁꯥꯕꯩꯅꯦ꯫ ꯒ꯭ꯔꯤꯟ ꯀꯥꯔꯗ ꯁꯥꯕꯩꯁꯦ ꯂꯨꯄꯥ 20 ꯆꯪꯉꯦꯕ꯫ ꯑꯗꯨꯃꯥꯏꯅ ꯇꯧꯔꯦ꯫ ꯑꯗꯨꯃꯥꯏꯅ ꯄꯥꯁꯕꯨꯛ ꯄꯤꯔꯛꯑꯦ꯫ ꯑꯗꯣ ꯄꯥꯁꯕꯨꯛꯇꯣ ꯆꯤꯡꯊꯣꯔꯛꯑ ꯄꯤꯔꯛꯑꯦꯗꯅ, ꯄꯤꯔꯛ ꯂꯣꯏꯔꯀꯥꯟꯗ ꯑꯃꯨꯛ ꯄꯥꯁꯕꯨꯛꯇꯣ ꯆꯤꯡꯊꯣꯛꯑꯦ꯫ ꯆꯤꯡꯊꯣꯛ ꯂꯣꯏꯔꯀꯥꯟꯗ ꯄꯤꯔꯛꯇꯔꯦ, ꯄꯤꯔꯛꯇꯔꯦ꯫ ꯄꯤꯔꯛꯇ꯭ꯔꯤꯉꯩꯗ ꯀꯩꯅꯣꯝ ꯇꯧꯕ ꯍꯥꯏꯇꯥꯔꯦ꯫ ꯃꯈꯣꯏꯅ ꯑꯗ ꯅꯦꯠ ꯕꯦꯡꯀꯤꯡꯒꯤ ꯐꯣꯝ ꯑꯃ ꯂꯧꯔꯣ ꯍꯥꯏꯕ꯫ ꯅꯦꯠ ꯕꯦꯡꯀꯤꯡꯒꯤ ꯐꯣꯝꯁꯦ ꯀꯔꯤꯅꯣ ꯑꯃꯨꯛ ꯈꯪꯗꯕ ꯑꯩꯅ꯫ ꯐꯣꯝꯗꯣ ꯂꯧꯔꯦ, ꯑꯗ ꯅꯦꯠ ꯕꯦꯡꯀꯤꯡꯁꯦ ꯀꯔꯤꯗ ꯈꯪꯗꯣꯏꯅꯣ ꯈꯪꯗ꯭ꯔꯕ ꯍꯥꯏꯇꯥꯔꯦ꯫ ꯑꯗꯨꯗ ꯁꯤꯗ ꯑꯩꯅ ꯍꯥꯏꯐꯦꯠ ꯌꯦꯡꯉꯦ, ꯌꯦꯡꯕ ꯃꯇꯝꯗ ꯑꯩꯈꯣꯏꯒꯤ ꯍꯥꯏꯗꯤ ꯅꯦꯠꯀꯤꯗ ꯍꯥꯏꯗꯤ ꯑꯣꯟꯂꯥꯏꯟꯗ ꯊꯕꯛ ꯇꯧꯕ ꯂꯩꯇꯥꯅꯦ, ꯑꯣꯟꯂꯥꯏꯟꯗ ꯑꯦꯃꯥꯖꯣꯟꯗ ꯄꯩꯁꯥ ꯄꯤꯕ ꯑꯣꯏꯔꯣ, ꯕꯦꯡ ꯇ꯭ꯔꯥꯟꯁꯐꯔ ꯇꯧꯕ ꯑꯣꯏꯔꯣ, ꯅꯠꯇ꯭ꯔꯒꯅ ꯕꯤꯜ ꯊꯤꯕ ꯈꯣꯠꯄ ꯂꯩꯔꯣ, ꯑꯗꯨꯒꯤꯗꯣ ꯈꯔ ꯂꯥꯏꯕ ꯍꯥꯏꯇꯥꯔꯦ ꯁꯤꯁꯇꯦꯝꯁꯦ꯫ ꯍꯣꯏ, ATM ꯀꯥꯔꯗꯇꯁꯨ ꯇꯧꯕ ꯌꯥꯏꯗꯅ, ꯑꯗꯨꯗꯩ ꯈꯤꯇꯪ ꯂꯥꯏꯕ꯫ ꯑꯩꯅ ꯍꯥꯏꯐꯦꯠ ꯃꯈꯣꯏꯒꯤ ꯋꯦꯕꯁꯥꯏꯠꯇ ꯆꯪꯉ ꯌꯦꯡꯕꯅꯦ, ꯑꯗꯨꯗꯥꯏꯗ ꯇꯧꯔꯦ꯫ ꯑꯗꯨꯒꯤ ꯀꯥꯟꯅꯕꯅꯦ ꯑꯩꯅ ꯑꯁ ꯁꯤꯗꯣ ꯀꯥꯟꯅꯩꯅꯦ ꯈꯜꯂꯦ꯫ ꯑꯗꯨꯒ ꯐꯣꯝꯗ ꯃꯦꯟꯖꯜꯂꯝꯃꯦ, ꯃꯦꯟꯖꯜꯂꯝꯃꯒ ꯑꯗꯨ ꯃꯦꯟꯖꯜꯂꯝꯃꯦ꯫ ꯑꯗꯨꯒ ꯃꯇꯝꯗꯣ ꯁꯨꯝ ꯊꯦꯡꯖꯜꯂꯕ, ꯁꯨꯝ ꯊꯦꯡꯖꯜꯂꯕ꯫ ꯑꯗꯨꯗ ꯅꯦꯠ ꯕꯦꯡꯀꯤꯡꯒꯤꯗꯨꯗꯤ ꯍꯌꯦꯡ ꯂꯥꯛꯑꯣ ꯍꯥꯏꯌꯦ꯫ ꯑꯩꯉꯣꯟꯗ ꯍꯧꯖꯤꯛ ꯄꯤꯔꯛꯏꯅ ꯄꯥꯁꯕꯨꯛꯀ ꯒ꯭ꯔꯤꯟ ꯀꯥꯔꯗꯀ ꯄꯤꯔꯛꯑꯒ, ꯑꯦꯀꯥꯎꯟꯒꯤꯗꯤ ꯑꯣꯀꯦ ꯑꯣꯏꯔꯦꯕ, ꯁꯦ ꯄꯩꯁꯥ ꯍꯥꯞꯆꯤꯟꯕ ꯈꯣꯠꯆꯤꯟꯕ ꯌꯥꯔꯅꯤ, ꯂꯧꯊꯣꯛꯄꯗꯤ ꯌꯥꯈꯤꯔꯣꯏꯀꯣ꯫ ꯑꯗꯣ ATM ꯀꯥꯔꯗꯁꯦ ꯀꯔꯝ ꯀꯥꯟ ꯂꯥꯛꯇꯣꯏꯅꯣ ꯍꯪꯕ ꯃꯇꯝꯗ, ꯍꯞꯇꯥ ꯑꯃ ꯅꯠꯇ꯭ꯔ ꯑꯅꯤꯒꯤ ꯃꯅꯨꯡꯗ ꯂꯥꯛꯀꯅꯤ꯫ ꯕꯦꯡꯗꯗꯤ ꯂꯥꯛꯑꯣꯏꯀꯣ, ꯑꯩꯈꯣꯏꯅ ꯊꯥꯈꯤꯕ ꯑꯦꯗ꯭ꯔꯦꯁꯇꯣ ꯑꯗꯨꯗ ꯂꯥꯛꯇꯣꯏꯅꯦꯕ ATM ꯀꯥꯔꯗꯁꯦ꯫ ꯑꯗꯨꯒ ꯁꯨꯃꯥꯏꯅ ꯇꯧꯋꯦ, ꯁꯨꯃꯥꯏꯅ ꯇꯧꯔꯒ ꯎꯆꯤꯟ ꯅꯥꯆꯤꯟꯅ ATM ꯀꯥꯔꯗꯁꯤꯗꯤ, ꯎꯆꯤꯟ ꯅꯥꯆꯤꯟꯅ ꯕꯦꯡ ꯑꯦꯀꯥꯎꯟꯗꯤ ꯍꯥꯡꯉꯦ꯫ ꯑꯣꯀꯦ ꯒꯥꯏꯁ, ꯁꯦꯡꯅ ꯍꯥꯏꯔꯒꯗꯤ ꯈꯪꯕ꯭ꯔꯥ, ꯁꯤꯁꯦ ꯇ꯭ꯔꯥꯌꯦꯜ ꯚꯤꯗꯤꯑꯣꯅꯦ꯫ ꯍꯥꯏꯕꯗꯤ ꯁꯨꯃꯥꯏꯅ ꯑꯩꯒꯤ ꯂꯥꯏꯐ ꯁ꯭ꯇꯥꯏꯜꯒꯤ ꯚ꯭ꯂꯣꯒꯀꯨꯝꯕ, ꯗꯦꯂꯤ ꯚ꯭ꯂꯣꯒ ꯁꯦꯝꯃꯛꯄ ꯑꯣꯏꯇꯥꯔꯗꯤ ꯑꯗꯨꯝ ꯂꯥꯏꯐ ꯁ꯭ꯇꯥꯏꯜꯒꯤ ꯚ꯭ꯂꯣꯒꯀꯨꯝꯕ ꯈꯔꯗꯤ ꯑꯗꯨꯝ ꯌꯥꯎꯔꯅꯤ꯫ ꯍꯥꯏꯗꯤ ꯅꯨꯡꯇꯤꯖꯥꯒꯤ ꯑꯗꯨꯝ ꯂꯝ ꯀꯣꯏꯕ ꯈꯣꯠꯄ ꯉꯝꯃꯣꯏ, ꯑꯗꯨꯗꯒꯤ ꯀꯨꯝꯍꯩ ꯍꯔꯥꯎ ꯑꯗꯨꯝ ꯂꯩꯇꯕꯅꯤꯅ ꯑꯗꯨꯒꯤ ꯁꯨꯝ ꯌꯥꯒꯗ꯭ꯔꯥꯅ, ꯍꯥꯏꯗꯤ ꯌꯨꯇꯨꯕꯔ, ꯃꯌꯥꯡꯒꯤ ꯌꯨꯇꯨꯕꯔꯒꯨꯝꯕ, ꯏꯪꯂꯤꯁꯀꯤ ꯌꯨꯇꯨꯕꯔꯒꯨꯝꯕꯅ ꯇꯧꯕꯗꯣ, ꯑꯗꯨꯒꯨꯝꯕꯩ ꯃꯇꯧ ꯇꯝꯕꯗꯣ ꯀꯌꯥꯃꯨꯛ ꯌꯥꯝꯅ ꯄꯛꯇꯒꯦ ꯑꯗꯣ ꯌꯦꯡꯒꯦꯅ ꯁꯨꯝ ꯇ꯭ꯔꯥꯏ ꯇꯧꯕꯅꯦ꯫ ꯑꯗꯣ ꯚꯤꯗꯤꯑꯣ ꯅꯝꯕꯁꯦ ꯅꯨꯃꯤꯠ ꯍꯨꯝꯅꯤ ꯃꯔꯤꯅꯤꯃꯨꯛ ꯐꯥꯔꯦꯕ꯫ ꯑꯗꯨꯗ ꯑꯩꯅ ꯅꯝꯕꯗꯤ ꯂꯣꯏꯔꯦ, ꯑꯦꯗꯤꯇꯤꯡ ꯇꯧꯗꯕꯤ ꯑꯗꯨꯝ ꯊꯝꯕ ꯍꯥꯏꯇꯥꯔꯦ꯫ ꯑꯗꯨꯒꯤ ꯁꯨꯝ ꯌꯦꯡꯊꯣꯔꯛꯄꯅꯦ꯫ ꯑꯗꯣ ꯃꯌꯥꯝꯅ ꯁꯤꯕꯨ ꯌꯦꯡꯕꯤꯔꯤꯁꯦ ꯑꯁꯤꯒꯤꯗꯃꯛꯇ thank you so much, hats off꯫ ꯍꯥꯏꯗꯤ ꯀꯩꯝ ꯂꯩꯇꯕ ꯚꯤꯗꯤꯑꯣꯁꯦ ꯂꯣꯏꯕꯨ ꯌꯦꯡꯕꯤꯕꯁꯦ ꯌꯥꯝ ꯊꯤ ꯅꯨꯡꯉꯥꯏꯖꯩ꯫ ꯑꯗꯨꯒ ꯀꯩꯒꯨꯝꯕ ꯑꯩ ꯚꯤꯗꯤꯑꯣꯁꯦ ꯐꯖꯔꯒꯗꯤ ꯂꯥꯏꯛ ꯅꯝꯕꯤꯔꯝꯃꯣꯀꯣ꯫ ꯑꯗꯨꯒ ꯁꯤꯗ ꯁꯦꯝꯗꯣꯛꯅꯤꯡꯕ ꯂꯩꯔꯒꯗꯤ ꯑꯗꯨꯝ ꯀꯃꯦꯟ ꯕꯣꯛꯁꯇ ꯍꯥꯏꯕꯤꯔꯝꯃꯣ꯫ ꯑꯗꯣ ꯊꯤꯔꯒꯁꯨ ꯗꯤꯁꯂꯥꯏꯛ ꯅꯝꯕꯤꯔꯝꯃꯣ, ꯑꯗꯨꯒ ꯀꯃꯦꯟ ꯕꯣꯛꯁꯇ ꯑꯗꯨꯝ ꯁꯤꯗꯕꯤꯔꯝꯕ ꯌꯥꯒꯅꯤ꯫ ꯍꯥꯏꯕꯗꯤ ꯀꯩꯁꯨ ꯀꯥꯏꯗꯦ꯫ ꯑꯗꯨ ꯃꯇꯥꯡꯁꯤꯗ ꯑꯩ ꯚꯤꯗꯤꯑꯣꯁꯦ ꯂꯣꯏꯁꯤꯟꯖꯔꯒꯦ꯫ ꯃꯊꯪ ꯚ꯭ꯂꯣꯒ ꯂꯥꯛꯆꯔꯤ, ꯃꯌꯥꯝ ꯄꯨꯟꯅ ꯀꯥꯏꯅꯔꯁꯤ꯫ ꯁꯅꯥ ꯂꯩꯕꯥꯛ ꯀꯪꯂꯩꯄꯥꯛꯅ ꯌꯥꯏꯐꯔꯦ꯫